ꯃꯩꯔꯥꯁꯤꯕꯨ ꯁꯥꯏꯇꯣꯏꯅ ꯄꯔꯥ ꯑꯃ ꯇꯝꯕꯤꯅꯕꯒꯤ ꯔꯦꯂꯤ ꯑꯗꯣ ꯉꯁꯤ ꯆꯠꯆꯒꯗꯕꯅꯤ꯫ ꯃꯃꯥꯡꯗ ꯉꯁꯤꯗꯒꯤꯅ ꯅꯨꯃꯤꯠ ꯈꯔꯅꯤꯒꯤ ꯃꯃꯥꯡꯗ ꯊꯣꯛꯈꯤꯕ ꯌꯥꯝꯅ ꯈꯪꯍꯟꯖꯔꯛꯀꯦ꯫ ꯑꯍꯥꯟꯕꯗ ꯌꯦꯡꯖꯔꯤ ꯍꯥꯏꯔꯒ ꯍꯥꯟꯅ ꯑꯩꯈꯣꯏꯅ ꯅꯍꯥꯟꯒꯤ ꯂꯥꯎꯈꯤꯕꯗꯨ ꯅꯠꯇꯕꯗꯁꯨ ꯇꯣꯉꯥꯟ ꯇꯣꯉꯥꯟꯕ ꯍꯤꯔꯝ ꯀꯌꯥ ꯑꯃ ꯈꯨꯗꯣꯡꯊꯤꯔꯕ ꯊꯧꯗꯣꯛ, ꯖꯁꯇꯤꯁ ꯍꯥꯏꯕꯅꯆꯤꯡꯕ ꯑꯗꯨꯒꯨꯝꯂꯕ ꯃꯗꯨꯒꯤ ꯃꯤꯌꯥꯝꯗ ꯏꯃꯥ ꯏꯕꯦꯜꯁꯤꯡꯅ ꯖꯁꯇꯤꯁ ꯍꯥꯏꯕ ꯋꯥꯐꯝ ꯑꯁꯤ Justice! We want justice! ꯑꯃꯗꯤ ꯂꯥꯡꯃꯩꯗꯣꯡ ꯃꯩꯔꯥ ꯄꯥꯏꯕꯤ ꯑꯄꯨꯟꯕ ꯂꯨꯞꯀꯤ ꯃꯥꯏꯀꯩꯗꯒꯤ ꯀꯨꯀꯤ ꯅꯥꯀꯣꯇꯔꯤ ꯇꯦꯔꯣꯔꯤꯁꯁꯤꯡ, we want Meitei ꯂꯩꯄꯥꯛꯀꯤ ꯁꯛꯇꯝ ꯀꯅꯥ ꯑꯃꯠꯇꯅ ꯃꯤꯗꯤꯌꯥꯒꯤ ꯊꯣꯛ ꯅꯨꯡꯉꯥꯏꯇꯕ ꯂꯣꯏꯅ ꯂꯣꯏꯅꯅ ꯏꯃꯥ ꯏꯕꯦꯜꯒꯤ ꯃꯥꯏꯀꯩꯗꯒꯤ ꯑꯗꯨꯒꯨꯝꯂꯕ ꯂꯣꯏꯅ ꯂꯣꯏꯅꯅ ꯉꯁꯤꯒꯤ ꯔꯦꯂꯤ ꯑꯁꯤ ꯁꯤꯒꯨꯝꯕ ꯁꯔꯨꯛ ꯌꯥꯕꯤꯕꯒꯤꯗꯃꯛꯇ ꯃꯃꯥꯒꯤ ꯃꯊꯥꯅꯨꯡꯗꯒꯤ ꯑꯇꯃꯥꯅ ꯄꯤꯔꯛꯏꯕ ꯏꯃꯥ ꯏꯕꯦꯜꯁꯤꯡ ꯃꯩꯔꯥ ꯑꯗꯨꯒ ꯁꯥꯐꯀꯥ ꯕꯣꯂꯦꯟ ꯆꯪꯁꯤꯟꯕꯤꯌꯨ꯫ ꯀꯨꯀꯤ ꯅꯥꯔꯀꯣ ꯇꯦꯔꯣꯔꯤꯁꯁꯤꯡ ꯊꯧꯔꯥꯡ, ꯑꯉꯥꯡ ꯍꯥꯠꯄ, ꯏꯆꯝꯕꯨ ꯅꯣꯡꯃꯩꯅ ꯀꯥꯞꯄ꯫ We want. ꯍꯧꯈꯤꯕ ꯑꯦꯄ꯭ꯔꯤꯜꯒꯤ ꯇꯥꯡ 7ꯇ ꯇ꯭ꯔꯣꯡꯂꯥꯎꯕꯤꯗ ꯃꯁꯥꯒꯤ ꯃꯌꯨꯝꯗ ꯇꯨꯝꯗꯨꯅ ꯂꯩꯖꯔꯤꯕ, ꯃꯃꯥꯒꯤ ꯃꯊꯥꯗ ꯇꯨꯝꯗꯨꯅ ꯂꯩꯖꯔꯤꯕ ꯑꯉꯥꯡꯁꯤꯡ ꯑꯗꯨꯕꯨ ꯀꯨꯀꯤ ꯅꯥꯔꯀꯣ ꯇꯦꯔꯣꯔꯤꯁꯁꯤꯡꯅ ꯑꯦꯇꯦꯛ ꯇꯧꯔꯛꯇꯨꯅ ꯍꯥꯠꯄꯤꯈꯤꯕ ꯑꯃꯗꯤ ꯃꯈꯥ ꯇꯥꯕ ꯃꯊꯪ ꯃꯊꯪ ꯃꯤꯑꯣꯏ ꯀꯌꯥ ꯂꯩꯈꯤꯗꯕ, ꯃꯤꯑꯣꯏ ꯑꯍꯨꯝ ꯂꯩꯈꯤꯗꯕ ꯑꯗꯨꯒꯤ ꯃꯐꯝ ꯑꯁꯤꯗ ꯑꯩꯈꯣꯏꯅ ꯀꯣꯟꯗꯣꯂꯦꯟꯁ ꯃꯦꯁꯦꯖ ꯄꯤꯖꯕ, ꯃꯈꯣꯏꯒꯤ ꯅꯨꯡꯉꯥꯏꯇꯕ ꯐꯣꯡꯗꯣꯛꯆꯕ ꯑꯃꯗꯤ ꯍꯥꯏꯔꯤꯕ ꯃꯤꯍꯥꯠꯁꯤꯡ ꯑꯗꯨ ꯆꯦꯟꯅꯔꯤꯕ ꯃꯤꯑꯣꯏꯁꯤꯡ ꯑꯗꯨꯕꯨ ꯏꯟꯗꯤꯌꯥꯟ ꯒꯣꯔꯃꯦꯟꯅ, ꯃꯅꯤꯄꯨꯔ ꯒꯣꯔꯃꯦꯟꯅ ꯊꯤꯒꯠꯄꯤꯗꯨꯅ ꯃꯇꯤꯛ ꯆꯥꯕ ꯗꯟꯗꯤ ꯄꯤꯕꯤꯌꯨ, ꯆꯩꯔꯥꯛ ꯄꯤꯕꯤꯌꯨ, ꯂꯣꯏꯅꯅ ꯃꯈꯥ ꯇꯥꯔꯛꯄꯗ ꯊꯣꯛꯍꯟꯕꯤꯗꯅꯕꯒꯤꯗꯃꯛ ꯁꯥꯟꯇꯤꯒꯤ ꯑꯣꯏꯕ ꯔꯦꯂꯤ ꯑꯁꯤ ꯉꯁꯤ ꯂꯥꯡꯃꯩꯗꯣꯡ ꯑꯄꯨꯟꯕ ꯃꯩꯔꯥ ꯄꯥꯏꯕꯤ ꯂꯨꯞ ꯑꯃꯁꯨꯡ ꯂꯨ ꯀꯣꯟꯅ ꯁꯤꯟꯖꯗꯨꯅ ꯉꯁꯤ ꯑꯁꯤ ꯑꯩꯈꯣꯏ ꯁꯤꯟꯖꯕꯅꯤ꯫